ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯚꯥꯔꯠ ꯃꯆꯥꯁꯤꯡꯅ ꯇ꯭ꯔꯤꯅꯤꯗꯥꯗ ꯑꯦꯟ ꯇꯣꯕꯦꯒꯣꯗ ꯆꯠꯄ ꯈꯣꯡꯆꯠ ꯑꯁꯤ ꯊꯧꯅꯥ ꯐꯕꯒꯤ ꯈꯣꯡꯆꯠ ꯑꯃꯅꯤ꯫ ꯂꯩꯕꯥꯛ ꯑꯁꯤꯒꯤ ꯇ꯭ꯔꯥꯏꯕꯦꯜꯁꯤꯡꯅ ꯈꯨꯟꯗꯥꯕ ꯈꯨꯡꯒꯪꯁꯤꯡꯒꯤ ꯆꯥꯎꯈꯠ ꯊꯧꯔꯥꯡ ꯄꯥꯏꯈꯠꯅꯕ ꯀꯦꯟꯗ꯭ꯔ ꯁꯔꯀꯥꯔꯅ ꯂꯨꯄꯥ ꯀꯣꯇꯤ 79,000 ꯀꯥꯏꯊꯣꯛꯂꯦ꯫ ꯍꯤꯃꯥꯆꯜ ꯄ꯭ꯔꯗꯦꯁꯇ ꯅꯣꯡ ꯂꯦꯞꯇꯅ ꯆꯨꯕ ꯑꯃꯁꯨꯡ ꯕꯖ꯭ꯔ ꯇꯥꯕꯒꯤ ꯊꯧꯗꯣꯛꯇ ꯍꯧꯖꯤꯛ ꯐꯥꯎꯕꯗ ꯃꯤꯑꯣꯏ 69 ꯂꯩꯈꯤꯗ꯭ꯔꯦ꯫ ꯑꯃꯁꯨꯡ ꯂꯩꯕꯥꯛ ꯑꯁꯤꯗꯒꯤ ꯇꯤ.ꯕꯤ. ꯃꯨꯊꯠꯅꯕ ꯍꯣꯠꯅꯕꯗ ꯄꯨꯗꯨꯆꯦꯔꯤꯅ ꯃꯥꯡꯖꯤꯜ ꯊꯥꯅ ꯊꯕꯛ ꯇꯧꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯚꯥꯔꯠ ꯃꯆꯥꯁꯤꯡꯅ ꯇ꯭ꯔꯤꯅꯤꯗꯥꯗ ꯑꯦꯟ ꯇꯣꯕꯦꯒꯣꯗ ꯆꯠꯄ ꯈꯣꯡꯆꯠ ꯑꯁꯤ ꯊꯧꯅꯥ ꯐꯕꯒꯤ ꯈꯣꯡꯆꯠ ꯑꯃꯅꯤ꯫ ꯃꯐꯝ ꯑꯗꯨꯗ ꯂꯩꯔꯤꯕ ꯚꯥꯔꯠ ꯃꯆꯥꯁꯤꯡꯗ ꯋꯥ ꯉꯥꯡꯂꯗꯨꯅ ꯄ꯭ꯔꯙꯥꯟ ꯃꯟꯇ꯭ꯔꯤꯅ ꯍꯥꯏ, ꯃꯐꯝ ꯑꯗꯨꯗ ꯂꯩꯔꯤꯕ ꯚꯥꯔꯠ ꯃꯆꯥꯁꯤꯡ ꯑꯗꯨꯅ ꯃꯐꯝ ꯑꯗꯨꯒꯤ ꯇꯣꯉꯥꯟ ꯇꯣꯉꯥꯟꯕ ꯊꯕꯛ ꯊꯧꯔꯝꯁꯤꯡꯗ ꯑꯆꯧꯕ ꯇꯦꯡꯕꯥꯡ ꯄꯤꯔꯤ꯫ ꯃꯁꯤꯒꯤꯗꯃꯛ ꯄ꯭ꯔꯙꯥꯟ ꯃꯟꯇ꯭ꯔꯤꯅ ꯊꯥꯒꯠꯄ ꯐꯣꯡꯗꯣꯛꯈꯤ꯫ ꯃꯍꯥꯛꯅ ꯍꯥꯏ, ꯇ꯭ꯔꯤꯅꯤꯗꯥꯗ ꯑꯦꯟ ꯇꯣꯕꯦꯒꯣꯗ ꯂꯩꯕ ꯚꯥꯔꯠ ꯃꯆꯥꯁꯤꯡꯗ Overseas Citizens of India Card ꯄꯤꯔꯒꯅꯤ ꯍꯥꯏꯔꯤ꯫ ꯈꯨꯗꯣꯡꯆꯥꯕ ꯑꯁꯤꯅ ꯚꯥꯔꯠꯇ ꯂꯥꯛꯇꯨꯅ ꯊꯕꯛ ꯏꯪꯈꯥꯡ ꯇꯧꯕꯒꯤ ꯈꯨꯗꯣꯡꯆꯥꯕ ꯐꯪꯍꯟꯒꯅꯤ꯫ The journey of the Indian community in Trinidad and Tobago is about courage. The circumstances your ancestors faced could have broken even the strongest spirits, but they faced hardship with hope. They met problems with persistence. They left the Ganga and Yamuna behind, but carried the Ramayana in their hearts. With over 35 million people spread across the world, the Indian diaspora is our pride. ꯄ꯭ꯔꯙꯥꯟ ꯃꯟꯇ꯭ꯔꯤꯒꯤ ꯂꯩꯕꯥꯛ ꯃꯉꯥꯒꯤ ꯈꯣꯡꯆꯠꯀꯤ ꯑꯍꯨꯝꯁꯨꯕꯗ ꯉꯁꯤ ꯑꯥꯔꯖꯦꯟꯇꯤꯅꯥ ꯄꯥꯡꯒꯅꯤ꯫ ꯄ꯭ꯔꯙꯥꯟ ꯃꯟꯇ꯭ꯔꯤ ꯑꯥꯔꯖꯦꯟꯇꯤꯅꯥꯒꯤ ꯔꯥꯁꯇ꯭ꯔꯄꯇꯤ ꯖꯦꯚꯤꯌꯔ ꯃꯤꯂꯦꯏꯅ ꯕꯥꯔꯇꯟ ꯇꯧꯔꯛꯄꯗꯒꯤ ꯂꯩꯕꯥꯛ ꯑꯗꯨꯗ ꯆꯠꯀꯗꯕꯅꯤ꯫ ꯑꯥꯔꯖꯦꯟꯇꯤꯅꯥ ꯑꯁꯤ ꯚꯥꯔꯠꯀꯤ ꯁꯦꯟꯃꯤꯠꯂꯣꯟꯒꯤ ꯌꯥꯝꯅ ꯃꯔꯨ ꯑꯣꯏꯕ ꯃꯄꯥꯡ ꯑꯃꯅꯤ꯫ ꯚꯥꯔꯠꯀꯤ ꯄ꯭ꯔꯙꯥꯟ ꯃꯟꯇ꯭ꯔꯤ ꯑꯃꯅ ꯑꯥꯔꯖꯦꯟꯇꯤꯅꯥꯗ ꯆꯠꯄ ꯑꯁꯤ ꯆꯍꯤ 57ꯀꯤ ꯃꯇꯨꯡꯗ ꯑꯣꯏꯔꯤ꯫ Manipur State Commission for Scheduled Tribeꯀꯤ ꯑꯅꯤꯁꯨꯕ ꯀꯨꯝꯑꯣꯟ ꯊꯧꯔꯝ ꯉꯁꯤ ꯏꯝꯐꯥꯜꯗ ꯄꯥꯡꯊꯣꯛꯂꯤ꯫ ꯊꯧꯔꯝ ꯑꯁꯤꯒꯤ ꯁꯔꯨꯛ ꯑꯃ ꯑꯣꯏꯅ ꯑꯥꯔꯠ ꯑꯦꯛꯖꯤꯕꯤꯁꯟ ꯑꯃꯗꯤ ꯇ꯭ꯔꯥꯏꯕꯦꯜꯒꯤ ꯅꯥꯠꯀꯤ ꯐꯤꯖꯣꯜ ꯎꯠꯄ ꯊꯧꯔꯝ ꯑꯃꯁꯨ ꯄꯥꯡꯊꯣꯛꯀꯅꯤ꯫ ꯂꯩꯕꯥꯛ ꯑꯁꯤꯒꯤ ꯇ꯭ꯔꯥꯏꯕꯦꯜꯁꯤꯡꯗ ꯈꯨꯟꯗꯥꯕ ꯈꯨꯡꯒꯪꯁꯤꯡꯒꯤ ꯆꯥꯎꯈꯠ ꯊꯧꯔꯥꯡ ꯄꯥꯏꯈꯠꯅꯕ ꯀꯦꯟꯗ꯭ꯔ ꯁꯔꯀꯥꯔꯅ ꯂꯨꯄꯥ ꯀꯣꯇꯤ 79,000 ꯀꯥꯏꯊꯣꯛꯂꯦ꯫ ꯙꯔꯇꯤ ꯑꯥꯕꯥ ꯖꯟ ꯚꯥꯒꯤꯗꯥꯔꯤ ꯑꯚꯤꯌꯥꯟꯒ ꯃꯔꯤ ꯂꯩꯅꯅ ꯒꯣꯋꯥꯗ ꯄꯥꯡꯊꯣꯛꯄ ꯊꯧꯔꯝ ꯑꯃꯗ ꯋꯥꯐꯝ ꯑꯁꯤ ꯀꯦꯟꯗ꯭ꯔꯒꯤ ꯇ꯭ꯔꯥꯏꯕꯦꯜ ꯑꯦꯐꯤꯌꯔꯁ ꯃꯟꯇ꯭ꯔꯤ ꯖꯨꯋꯦꯜ ꯑꯣꯔꯥꯝꯅ ꯂꯥꯎꯊꯣꯛꯈꯤꯕꯅꯤ꯫ ꯃꯍꯥꯛꯅ ꯍꯥꯏ, ꯂꯩꯕꯥꯛ ꯑꯁꯤꯗ ꯍꯧꯖꯤꯛ ꯇ꯭ꯔꯥꯏꯕꯦꯜꯁꯤꯡꯅ ꯈꯨꯟꯗꯥꯕ ꯈꯨꯡꯒꯪ 63,000 ꯂꯩ꯫ ꯈꯨꯡꯒꯪꯁꯤꯡ ꯑꯗꯨꯒꯤ ꯆꯥꯎꯈꯠ ꯊꯧꯔꯥꯡꯒꯤꯗꯃꯛ ꯇꯣꯉꯥꯟ ꯇꯣꯉꯥꯟꯕ ꯁ꯭ꯀꯤꯝ ꯀꯌꯥ ꯁꯔꯀꯥꯔꯅ ꯄꯥꯏꯈꯠꯂꯤ꯫ ꯒꯣꯋꯥ ꯈꯛꯇꯗ ꯇ꯭ꯔꯥꯏꯕꯦꯜꯁꯤꯡꯅ ꯈꯨꯟꯗꯥꯕ ꯈꯨꯡꯒꯪ 25 ꯃꯁꯛ ꯈꯪꯗꯣꯛꯂꯦ꯫ ꯈꯨꯡꯒꯪꯁꯤꯡ ꯑꯗꯨꯒꯤ ꯆꯥꯎꯈꯠ ꯊꯧꯔꯥꯡ ꯄꯥꯏꯈꯠꯅꯕ ꯑꯈꯟꯅꯕ ꯊꯧꯔꯥꯡ ꯂꯧꯈꯠꯂꯦ꯫ ꯊꯧꯔꯝꯗꯨꯗ ꯁꯔꯨꯛ ꯌꯥꯈꯤꯕ ꯒꯣꯋꯥꯒꯤ ꯃꯨꯈ꯭ꯌ ꯃꯟꯇ꯭ꯔꯤ ꯗꯣꯛꯇꯔ ꯄ꯭ꯔꯃꯣꯗ ꯁꯥꯋꯟꯠꯅ ꯍꯥꯏ, ꯔꯥꯖ꯭ꯌ ꯑꯗꯨꯒꯤ ꯇ꯭ꯔꯥꯏꯕꯦꯜꯁꯤꯡꯒꯤ ꯐꯤꯕꯝ ꯍꯦꯟꯅ ꯐꯒꯠꯍꯟꯅꯕ ꯇ꯭ꯔꯥꯏꯕꯦꯜ ꯋꯦꯜꯐꯤꯌꯔ ꯕꯣꯔꯗ ꯁꯦꯝꯂꯦ꯫ ꯃꯈꯣꯏꯅ ꯂꯩꯔꯤꯕ ꯂꯝꯁꯤꯡ ꯑꯗꯨꯒꯤ ꯂꯦꯟ ꯔꯥꯏꯠ ꯁꯔꯇꯤꯐꯤꯀꯦꯠ 3,500 ꯇꯣꯉꯥꯟ ꯇꯣꯉꯥꯟꯕ ꯇ꯭ꯔꯥꯏꯕꯦꯜ ꯃꯤꯑꯣꯏꯁꯤꯡꯗ ꯈꯨꯠꯁꯤꯟꯅꯈ꯭ꯔꯦ꯫ ꯀꯦꯟꯗ꯭ꯔ ꯁꯔꯀꯥꯔꯅ ꯇ꯭ꯔꯥꯏꯕꯦꯜꯁꯤꯡꯒꯤꯗꯃꯛ ꯄꯥꯏꯈꯠꯂꯤꯕ ꯁ꯭ꯀꯤꯝ ꯀꯌꯥ ꯔꯥꯖ꯭ꯌ ꯁꯔꯀꯥꯔꯅ ꯅꯤꯡꯊꯤꯅ ꯄꯥꯏꯈꯠꯂꯤ꯫ ꯀꯦꯟꯗ꯭ꯔꯒꯤ ꯋꯨꯃꯦꯟ ꯑꯦꯟ ꯆꯥꯏꯜ ꯗꯤꯕꯂꯞꯃꯦꯟ ꯃꯟꯇ꯭ꯔꯤ ꯑꯟꯅꯄꯨꯔꯅꯥ ꯗꯦꯕꯤꯅ ꯍꯥꯏꯔꯤ, ꯂꯩꯕꯥꯛ ꯑꯁꯤꯒꯤ ꯅꯣꯡꯄꯣꯛ ꯊꯪꯕ ꯔꯥꯖ꯭ꯌꯁꯤꯡꯒꯤ ꯑꯣꯏꯕ ꯑꯅꯧꯕ ꯆꯥꯎꯈꯠ ꯊꯧꯔꯥꯡꯒꯤ ꯁ꯭ꯀꯤꯝ ꯄꯥꯏꯈꯠꯂꯒꯅꯤ꯫ ꯁ꯭ꯀꯤꯝ ꯑꯁꯤ ꯕꯤꯛꯁꯤꯠ ꯚꯥꯔꯠ 2047ꯀꯤ ꯃꯤꯠꯌꯦꯡ ꯃꯈꯥꯗ ꯄꯥꯏꯈꯠꯀꯗꯕꯅꯤ ꯍꯥꯏꯔꯤ꯫ 29ꯁꯨꯕ International Conference and Exhibition on Broadcast and Media Technology, BES Expo 2025 ꯉꯁꯤ ꯅ꯭ꯌꯨ ꯗꯦꯜꯂꯤꯗ ꯄ꯭ꯔꯁꯥꯔ ꯚꯥꯔꯇꯤꯒꯤ ꯆꯦꯌꯔꯃꯦꯟ ꯅꯕꯅꯤꯠ ꯀꯨꯃꯥꯔ ꯁꯦꯒꯜꯅ ꯍꯧꯗꯣꯛꯈ꯭ꯔꯦ꯫ ꯍꯧꯗꯣꯛꯄꯒꯤ ꯊꯧꯔꯝꯗ ꯁ꯭ꯔꯤ ꯀꯨꯃꯥꯔꯅ ꯍꯥꯏ, ꯂꯩꯕꯥꯛ ꯑꯁꯤꯒꯤ ꯗꯤꯖꯤꯇꯦꯜ ꯇꯦꯛꯅꯣꯂꯣꯖꯤ ꯑꯁꯤ ꯍꯧꯈꯤꯕ ꯆꯍꯤ 10 ꯑꯁꯤꯗ ꯑꯉꯛꯄ ꯐꯪꯅ ꯈꯨꯃꯥꯡ ꯆꯥꯎꯁꯤꯜꯂꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯁ꯭ꯋꯥꯃꯤ ꯕꯤꯕꯦꯀꯥꯅꯟꯗꯅ ꯂꯩꯈꯤꯗꯕꯒꯤ ꯀꯨꯝꯑꯣꯟꯒ ꯃꯔꯤ ꯂꯩꯅꯅ ꯁ꯭ꯔꯙꯥꯟꯖꯂꯤ ꯀꯠꯈ꯭ꯔꯦ꯫ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯄ꯭ꯔꯙꯥꯟ ꯃꯟꯇ꯭ꯔꯤꯅ ꯍꯥꯏ, ꯁ꯭ꯋꯥꯃꯤ ꯕꯤꯕꯦꯀꯥꯅꯟꯗꯒꯤ ꯋꯥꯈꯜꯂꯣꯟ ꯑꯃꯗꯤ ꯂꯩꯕꯥꯛ ꯑꯁꯤꯒꯤꯗꯃꯛ ꯃꯍꯥꯛꯅ ꯇꯧꯔꯝꯕ ꯊꯕꯛ ꯊꯧꯔꯝꯁꯤꯡꯕꯨ ꯉꯁꯤꯒꯤ ꯃꯤꯔꯣꯜꯅ ꯇꯝꯖꯅꯤꯡꯉꯥꯏ ꯑꯣꯏ꯫ ꯂꯩꯕꯥꯛ ꯑꯁꯤꯒꯤ ꯀꯂꯥ ꯁꯪꯁꯀ꯭ꯔꯤꯇꯤꯗ ꯁ꯭ꯋꯥꯃꯤ ꯕꯤꯕꯦꯀꯥꯅꯟꯗꯅ ꯑꯆꯧꯕ ꯊꯧꯗꯥꯡ ꯂꯧꯔꯝꯃꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯍꯤꯃꯥꯆꯜ ꯄ꯭ꯔꯗꯦꯁꯇ ꯅꯣꯡ ꯂꯦꯞꯇꯅ ꯆꯨꯕ ꯑꯃꯁꯨꯡ ꯕꯖ꯭ꯔ ꯇꯥꯕꯒꯤ ꯊꯧꯗꯣꯛꯇ ꯍꯧꯖꯤꯛ ꯐꯥꯎꯕꯗ ꯃꯤꯑꯣꯏ 69 ꯂꯩꯈꯤꯗ꯭ꯔꯦ꯫ ꯂꯝꯕꯤ 246 ꯐꯥꯎꯅꯗ꯭ꯔꯦ꯫ ꯊꯥ ꯑꯁꯤꯒꯤ 9 ꯐꯥꯎꯕ ꯑꯀꯟꯕ ꯅꯣꯡ ꯆꯨꯒꯅꯤ ꯍꯥꯏꯅ ꯃꯦꯠ ꯗꯤꯄꯥꯔꯠꯃꯦꯟꯠꯅ ꯔꯥꯖ꯭ꯌ ꯄꯨꯝꯕꯗ ꯌꯦꯂꯣ ꯑꯃꯁꯨꯡ ꯑꯣꯔꯦꯟꯖ ꯑꯦꯂꯔꯠ ꯂꯥꯎꯊꯣꯛꯈ꯭ꯔꯦ꯫ ꯑꯥꯀꯥꯁꯕꯥꯅꯤ ꯄꯥꯎꯃꯤꯅ ꯍꯥꯏ, ꯍꯧꯈꯤꯕ ꯅꯨꯃꯤꯠ ꯍꯨꯝꯅꯤ ꯑꯁꯤꯗ ꯔꯥꯖ꯭ꯌ ꯑꯗꯨꯒꯤ ꯃꯟꯗꯤ ꯖꯤꯂꯥ ꯈꯛꯇꯗ ꯕꯖ꯭ꯔ ꯇꯥꯕꯒꯤ ꯊꯧꯗꯣꯛ 13ꯔꯛ ꯊꯣꯛꯈꯤ꯫ ꯃꯗꯨꯅ ꯃꯔꯝ ꯑꯣꯏꯗꯨꯅ ꯃꯤ 14 ꯁꯤꯈꯤ꯫ 31 ꯑꯃꯅ ꯍꯧꯖꯤꯛꯁꯨ ꯏꯆꯥꯎꯅ ꯃꯔꯝ ꯑꯣꯏꯗꯨꯅ ꯊꯤꯕ ꯈꯪꯗ꯭ꯔꯤ꯫ ꯍꯧꯖꯤꯛ ꯐꯥꯎꯕꯗ NDRF ꯑꯃꯁꯨꯡ SDRFꯅ ꯃꯤ ꯀꯟꯕ ꯑꯃꯁꯨꯡ ꯇꯦꯡꯕꯥꯡ ꯄꯤꯕꯒꯤ ꯊꯕꯛ ꯆꯠꯊꯔꯤ꯫ ꯃꯤꯑꯣꯏ 348 ꯁꯥꯐꯒꯗꯕ ꯃꯐꯝꯗ ꯍꯣꯡꯗꯣꯛꯍꯟꯈ꯭ꯔꯦ꯫ ꯃꯟꯗꯤ ꯖꯤꯂꯥꯗ ꯂꯩꯕ ꯍꯣꯔꯇꯤꯀꯜꯆꯔ ꯀꯣꯂꯦꯖꯀꯤ ꯃꯍꯩꯔꯣꯏ 92 ꯁꯥꯐꯒꯗꯕ ꯃꯐꯝꯗ ꯍꯣꯡꯗꯣꯛꯍꯟꯈ꯭ꯔꯦ꯫ ꯈꯔ ꯑꯃꯅ ꯏꯃꯨꯡ ꯃꯅꯨꯡꯒꯤ ꯃꯤꯑꯣꯏꯁꯤꯡꯗ ꯁꯤꯟꯅꯈ꯭ꯔꯦ꯫ ꯍꯧꯖꯤꯛꯁꯨ ꯆꯤꯡ ꯅꯤꯡꯈꯥꯏꯕ ꯑꯃꯁꯨꯡ ꯏꯁꯤꯡ ꯊꯨꯝꯖꯤꯟꯈꯤꯕꯗꯒꯤ ꯔꯥꯖ꯭ꯌ ꯑꯗꯨꯒꯤ ꯂꯝꯕꯤ 246 ꯆꯠꯄ ꯌꯥꯗꯅ ꯂꯩꯔꯤ꯫ ꯋꯥꯇꯔ ꯁꯄ꯭ꯂꯥꯏ ꯁ꯭ꯀꯤꯝ 784 ꯃꯊꯧ ꯇꯧꯕ ꯌꯥꯗ꯭ꯔꯦ꯫ ꯃꯁꯤꯅ ꯃꯔꯝ ꯑꯣꯏꯗꯨꯅ ꯇꯣꯉꯥꯟ ꯇꯣꯉꯥꯟꯕ ꯖꯤꯂꯥꯁꯤꯡꯗ ꯊꯛꯅꯕ ꯏꯁꯤꯡ ꯐꯪꯗꯕꯒꯤ ꯑꯋꯥꯕ ꯆꯥꯎꯅ ꯃꯥꯌꯣꯛꯅꯔꯦ꯫ ꯂꯥꯛꯀꯗꯧꯔꯤꯕ ꯅꯨꯃꯤꯠ ꯈꯔꯅꯤ ꯑꯁꯤꯗꯁꯨ ꯑꯀꯟꯕ ꯅꯣꯡ ꯆꯨꯒꯗꯕ ꯃꯔꯝꯅ ꯃꯤꯌꯥꯝꯅ ꯌꯨꯝ ꯌꯨꯝꯗꯒꯤ ꯃꯄꯥꯟ ꯊꯣꯛꯇꯅ ꯂꯩꯅꯕ ꯃꯦꯠ ꯗꯤꯄꯥꯔꯠꯃꯦꯟꯠꯅ ꯈꯪꯍꯜꯂꯤ꯫ ꯂꯩꯕꯥꯛ ꯑꯁꯤꯗꯒꯤ TB ꯃꯨꯠꯊꯠꯅꯕ ꯍꯣꯠꯅꯕꯗ ꯄꯨꯗꯨꯆꯦꯔꯤꯅ ꯃꯥꯡꯖꯤꯜ ꯊꯥꯅ ꯊꯕꯛ ꯇꯧꯔꯤ꯫ ꯌꯨꯅꯤꯌꯟ ꯇꯦꯔꯤꯇꯣꯔꯤ ꯑꯗꯨꯗ TBꯒꯤ ꯇꯦꯁ ꯇꯧꯐꯝ 136 ꯊꯝꯗꯨꯅ ꯇꯣꯉꯥꯟ ꯇꯣꯉꯥꯟꯕ ꯊꯕꯛ ꯊꯧꯔꯝ ꯀꯌꯥ ꯄꯥꯏꯈꯠꯄꯗꯒꯤ ꯍꯧꯈꯤꯕ ꯆꯍꯤ 10 ꯑꯁꯤꯗ TBꯅ ꯅꯥꯕꯒꯤ ꯆꯥꯡ ꯆꯥꯗ 59 ꯍꯟꯊꯔꯦ꯫ ꯄꯨꯗꯨꯆꯦꯔꯤꯒꯤ TB ꯁꯦꯜꯒꯤ ꯃꯤꯍꯨꯠ ꯑꯃꯅ ꯑꯀꯥꯁꯕꯥꯅꯤꯗ ꯍꯥꯏ, ꯃꯃꯥꯡ ꯆꯍꯤꯗ ꯔꯥꯖ꯭ꯌ ꯑꯗꯨꯒꯤ ꯈꯨꯡꯒꯪ ꯅꯤꯄꯥꯟ TB ꯂꯩꯇꯕ ꯃꯐꯝꯅꯤ ꯍꯥꯏꯅ ꯂꯥꯎꯊꯣꯛꯈꯤ, ꯑꯗꯨꯒ ꯆꯍꯤ ꯑꯁꯤꯗꯅ ꯈꯨꯡꯒꯪ 40 TB ꯂꯩꯇꯕ ꯈꯨꯡꯒꯪꯅꯤ ꯍꯥꯏꯅ ꯂꯥꯎꯊꯣꯛꯂꯦ꯫ ꯍꯛꯁꯦꯜ ꯃꯟꯇ꯭ꯔꯥꯂꯌꯒꯤ ꯃꯤꯠꯌꯦꯡ ꯃꯈꯥꯗ ꯄ꯭ꯔꯦꯁ ꯏꯟꯐꯣꯔꯃꯦꯁꯟ ꯕ꯭ꯌꯨꯔꯣꯒꯤ ꯑꯦꯗꯤꯁꯅꯦꯜ ꯗꯤꯔꯦꯛꯇꯔ ꯖꯦꯅꯔꯦꯜ ꯗꯣꯛꯇꯔ ꯃꯅꯤꯁꯥ ꯕꯔꯃꯅ ꯂꯨꯆꯤꯡꯕ ꯃꯤꯑꯣꯏ 10ꯅ ꯁꯥꯕ ꯃꯤꯗꯤꯌꯥꯒꯤ ꯃꯤꯍꯨꯠ ꯀꯥꯡꯕꯨ ꯑꯃꯅ ꯔꯥꯖ꯭ꯌ ꯑꯗꯨꯗ ꯆꯠꯇꯨꯅ ꯄꯥꯎ ꯈꯣꯝꯒꯠꯂꯤ꯫ ꯄꯥꯎꯃꯤꯒꯤ ꯀꯥꯡꯕꯨ ꯑꯗꯨꯅ ꯎꯄꯔꯥꯖ꯭ꯌꯄꯥꯜꯒꯁꯨ ꯉꯔꯥꯡ ꯎꯅꯈꯤ꯫ ꯎꯅꯕ ꯑꯗꯨꯗ ꯎꯄꯔꯥꯖ꯭ꯌꯄꯥꯜꯅ ꯍꯥꯏ, TB ꯂꯥꯏꯅꯥ ꯑꯁꯤ ꯔꯥꯖ꯭ꯌ ꯑꯗꯨꯗꯒꯤ ꯄꯨꯡꯃꯨꯠ ꯃꯨꯠꯊꯠꯅꯕ ꯄꯥꯟꯗꯝ ꯊꯝꯂꯤ꯫ ꯀꯦꯟꯗ꯭ꯔꯒꯤ ꯀꯝꯃ꯭ꯌꯨꯅꯤꯀꯦꯁꯟꯁ ꯃꯟꯇ꯭ꯔꯤ ꯖꯣꯇꯤꯔꯥꯗꯤꯇ꯭ꯌ ꯁꯤꯟꯙꯤꯌꯥꯅ ꯍꯥꯏꯔꯤ, ꯏꯟꯗꯤꯌꯥ ꯄꯣꯁ ꯑꯁꯤ ꯂꯩꯕꯥꯛ ꯑꯁꯤꯒꯤ ꯈ꯭ꯋꯥꯏꯗꯒꯤ ꯆꯥꯎꯕ ꯂꯣꯖꯤꯁꯇꯤꯛ ꯅꯦꯠꯋꯥꯔꯛ ꯑꯃ ꯑꯣꯏꯔꯦ꯫ ꯃꯍꯥꯛꯅ ꯍꯥꯏ, ꯂꯩꯕꯥꯛ ꯁꯤꯟꯕ ꯊꯨꯡꯅ ꯏꯟꯗꯤꯌꯥ ꯄꯣꯁꯀꯤ ꯁꯔꯚꯤꯁ ꯁꯦꯟꯇꯔ 1,64,000 ꯂꯩꯔꯤ꯫ ꯑꯀꯥꯁꯕꯥꯅꯤꯒ ꯑꯈꯟꯅꯅ ꯎꯅꯕ ꯑꯃꯗ ꯃꯍꯥꯛꯅ ꯍꯥꯏ, ꯑꯍꯥꯟꯕ ꯑꯣꯏꯅ ꯆꯤꯐ ꯇꯦꯛꯅꯣꯂꯣꯖꯤ ꯑꯣꯐꯤꯁꯥꯔ ꯑꯃ ꯈꯜꯂꯦ, ꯂꯣꯏꯅꯅ ꯄꯣꯁꯃꯦꯟꯁꯤꯡ ꯑꯁꯤ ꯗꯤꯖꯤꯇꯦꯜ ꯇꯦꯛꯅꯣꯂꯣꯖꯤꯒꯤ ꯃꯇꯦꯡ ꯂꯧꯗꯨꯅ ꯃꯈꯨꯠꯇ ꯏꯂꯦꯛꯇ꯭ꯔꯣꯅꯤꯛ ꯗꯤꯚꯥꯏꯁꯀꯤ ꯃꯇꯦꯡ ꯁꯤꯖꯤꯟꯅꯗꯨꯅ ꯊꯕꯛ ꯊꯧꯔꯝ ꯀꯌꯥ ꯂꯥꯏꯅ ꯄꯥꯡꯊꯣꯛꯄ ꯉꯝꯂꯦ ꯍꯥꯏꯔꯤ꯫ ꯏꯟꯐꯣꯔꯃꯦꯁꯟ ꯑꯃꯁꯨꯡ ꯕ꯭ꯔꯣꯗꯀꯥꯁꯇꯤꯡ ꯃꯟꯇ꯭ꯔꯥꯂꯌꯅ ꯇꯦꯂꯤꯚꯤꯖꯟ ꯔꯦꯇꯤꯡ ꯑꯦꯖꯦꯟꯁꯤꯒꯤ ꯄꯣꯂꯤꯁꯤ ꯒꯥꯏꯗꯂꯥꯏꯟꯁꯤꯡ ꯁꯦꯝꯗꯣꯛ ꯁꯥꯗꯣꯛꯅꯕ ꯄ꯭ꯔꯁꯇꯥꯞ ꯇꯧꯔꯤ꯫ ꯃꯁꯤꯅ ꯇꯣꯉꯥꯟ ꯇꯣꯉꯥꯟꯕ ꯃꯤꯗꯤꯌꯥ ꯍꯥꯎꯁꯁꯤꯡꯗ ꯂꯩꯔꯤꯕ ꯑꯊꯤꯡꯕ ꯈꯔ ꯀꯣꯝꯊꯣꯛꯍꯜꯂꯒ ꯃꯤꯌꯥꯝꯅ ꯇꯦꯂꯤꯚꯤꯖꯟꯕꯨ ꯄꯥꯝꯕ ꯍꯦꯟꯒꯠꯍꯟꯅꯕꯒꯤ ꯄꯥꯟꯗꯝꯗ ꯃꯟꯇ꯭ꯔꯥꯂꯌꯅ ꯄ꯭ꯔꯁꯇꯥꯞ ꯑꯁꯤ ꯇꯧꯔꯛꯄꯅꯤ꯫ ꯁꯠꯇꯤꯁꯒꯔꯒꯤ ꯃꯨꯈ꯭ꯌ ꯃꯟꯇ꯭ꯔꯤ ꯕꯤꯁꯅꯨ ꯗꯤꯌꯣ ꯁꯥꯏꯒꯤ ꯃꯤꯠꯌꯦꯡ ꯃꯈꯥꯗ ꯃꯣꯕꯥꯏꯜ ꯇꯥꯋꯔ 5000 ꯅꯧꯅ ꯈꯤꯜꯂꯒꯅꯤ ꯍꯥꯏꯔꯤ꯫ ꯇꯥꯋꯔꯁꯤꯡ ꯑꯁꯤ ꯇ꯭ꯔꯥꯏꯕꯦꯜꯅ ꯅꯝꯅ ꯈꯨꯟꯗꯥꯕ ꯁꯨꯔꯒꯨꯖ ꯑꯃꯗꯤ ꯕꯁꯇꯔꯒꯤ ꯃꯐꯝꯁꯤꯡꯗ ꯈꯤꯟꯒꯗꯕꯅꯤ꯫ ꯃꯨꯈ꯭ꯌ ꯃꯟꯇ꯭ꯔꯤꯅ ꯍꯥꯏ, ꯔꯥꯖ꯭ꯌ ꯑꯁꯤꯗ ꯇꯣꯉꯥꯟ ꯇꯣꯉꯥꯟꯕ ꯕꯤꯚꯥꯒꯁꯤꯡꯒꯤ ꯑꯣꯐꯂꯥꯏꯟ ꯁꯔꯚꯤꯁ 250 ꯑꯃꯁꯨ ꯑꯣꯟꯂꯥꯏꯟꯗ ꯑꯣꯟꯊꯣꯛꯇꯨꯅ ꯃꯤꯌꯥꯝꯗ ꯈꯨꯗꯣꯡꯆꯥꯕ ꯐꯪꯍꯜꯂꯒꯅꯤ꯫ ꯈꯣꯡꯊꯥꯡ ꯑꯁꯤ ꯏ-ꯗꯤꯁꯇ꯭ꯔꯤꯛ 2.0ꯒꯤ ꯃꯤꯠꯌꯦꯡ ꯃꯈꯥꯗ ꯄꯥꯏꯈꯠꯄꯅꯤ꯫ ꯃꯦꯘꯥꯂꯌꯥ ꯁ꯭ꯇꯦꯠ ꯄꯣꯂꯨꯁꯟ ꯀꯟꯇ꯭ꯔꯣꯜ ꯕꯣꯔꯗꯅ Law Officer, Scientist B, Assistant Engineer ꯌꯥꯎꯅ ꯑꯅꯧꯕ ꯁ꯭ꯇꯥꯐ 18 ꯍꯥꯞꯈ꯭ꯔꯦ꯫ ꯁ꯭ꯇꯥꯐꯁꯤꯡꯒꯤ ꯑꯣꯔꯤꯑꯦꯟꯇꯦꯁꯟ ꯄ꯭ꯔꯣꯒ꯭ꯔꯥꯝ ꯑꯃꯗ ꯕꯣꯔꯗ ꯑꯁꯤꯒꯤ ꯆꯦꯌꯔꯃꯦꯟ R ꯅꯩꯅꯥꯃꯂꯥꯏꯅ ꯍꯥꯏ, ꯇꯨꯔꯥ, ꯕꯤꯔꯅꯤꯍꯥꯠ ꯑꯃꯁꯨꯡ ꯈꯤꯍꯥꯠꯇ ꯂꯩꯕ ꯔꯤꯖꯅꯦꯜ ꯑꯣꯐꯤꯁꯀꯤ ꯑꯅꯧꯕ ꯁ꯭ꯇꯥꯐꯁꯤꯡꯁꯨ ꯂꯧꯔꯒꯅꯤ꯫ ꯑꯏꯪ ꯑꯁꯥꯒꯤ ꯈꯜ ꯀꯥꯏꯔꯛꯄꯅ ꯃꯔꯝ ꯑꯣꯏꯔꯒ ꯃꯦꯘꯥꯂꯌꯗ ꯁ꯭ꯇꯦꯠ ꯄꯣꯂꯨꯁꯟ ꯀꯟꯇ꯭ꯔꯣꯜ ꯕꯣꯔꯗ ꯑꯁꯤ ꯃꯇꯤꯡ ꯂꯩꯕ ꯕꯤꯚꯥꯒ ꯑꯃ ꯑꯣꯏꯍꯟꯅꯕ ꯄꯥꯟꯗꯝꯗ ꯊꯕꯛꯁꯤꯡ ꯑꯁꯤ ꯂꯧꯈꯠꯂꯛꯄꯅꯤ꯫ ꯋꯥꯔꯜꯗ ꯆꯦꯝꯄꯤꯌꯟ D ꯒꯨꯀꯦꯁꯅ ꯋꯥꯔꯜꯗ ꯅꯝꯕꯔ 1 ꯃꯦꯛꯁꯤꯝ ꯀꯥꯔꯂꯦꯁꯄꯨ ꯃꯥꯏꯊꯤꯕ ꯄꯤꯈ꯭ꯔꯦ꯫ ꯀ꯭ꯔꯣꯑꯦꯁꯤꯌꯥꯗ ꯄꯥꯡꯊꯣꯛꯄ ꯒ꯭ꯔꯥꯟ ꯆꯦꯁ ꯇꯨꯔ 2025ꯒꯤ ꯔꯦꯄꯤꯗ ꯁꯦꯛꯁꯟꯒꯤ ꯇꯔꯨꯛꯁꯨꯕ ꯔꯥꯎꯟꯗ ꯒꯨꯀꯦꯁꯅ ꯀꯥꯔꯜꯁꯦꯟꯕꯨ ꯃꯥꯏꯊꯤꯕ ꯄꯤꯈꯤꯕꯅꯤ꯫ ꯑꯍꯥꯟꯕ ꯈꯦꯂꯣ ꯏꯟꯗꯤꯌꯥ ꯋꯥꯇꯔ ꯁ꯭ꯄꯣꯔꯠꯁ ꯐꯦꯁꯇꯤꯚꯦꯜ ꯃꯊꯪ ꯊꯥꯒꯤ 21ꯗꯒꯤ ꯁ꯭ꯔꯤꯅꯒꯔꯒꯤ ꯗꯥꯜ ꯂꯦꯛꯇ ꯍꯧꯔꯒꯅꯤ꯫ ꯋꯥꯐꯝ ꯑꯁꯤ ꯀꯦꯟꯗ꯭ꯔꯒꯤ ꯌꯨꯊ ꯑꯦꯐꯤꯌꯔꯁ ꯑꯦꯟꯗ ꯁ꯭ꯄꯣꯔꯠꯁ ꯃꯟꯇ꯭ꯔꯤ ꯃꯟꯁꯨꯈ ꯃꯟꯗꯥꯚꯤꯌꯥꯅ ꯂꯥꯎꯊꯣꯛꯈꯤꯕꯅꯤ꯫ ꯃꯗꯨꯗ ꯇꯣꯉꯥꯟ ꯇꯣꯉꯥꯟꯕ ꯃꯁꯥꯟꯅ ꯃꯉꯥ ꯁꯔꯨꯛ ꯌꯥꯒꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯚꯥꯔꯠ ꯃꯆꯥꯁꯤꯡꯅ ꯇ꯭ꯔꯤꯅꯤꯗꯥꯗ ꯑꯦꯟ ꯇꯣꯕꯦꯒꯣꯗ ꯆꯠꯄ ꯈꯣꯡꯆꯠ ꯑꯁꯤ ꯊꯧꯅꯥ ꯐꯕꯒꯤ ꯈꯣꯡꯆꯠ ꯑꯃꯅꯤ꯫ ꯂꯩꯕꯥꯛ ꯑꯁꯤꯒꯤ ꯇ꯭ꯔꯥꯏꯕꯦꯜꯁꯤꯡꯅ ꯈꯨꯟꯗꯥꯕ ꯈꯨꯡꯒꯪꯁꯤꯡꯒꯤ ꯆꯥꯎꯈꯠ ꯊꯧꯔꯥꯡ ꯄꯥꯏꯈꯠꯅꯕ ꯀꯦꯟꯗ꯭ꯔ ꯁꯔꯀꯥꯔꯅ ꯂꯨꯄꯥ ꯀꯣꯇꯤ 79,000 ꯀꯥꯏꯊꯣꯛꯂꯦ꯫ ꯍꯤꯃꯥꯆꯜ ꯄ꯭ꯔꯗꯦꯁꯇ ꯅꯣꯡ ꯂꯦꯞꯇꯅ ꯆꯨꯕ ꯑꯃꯁꯨꯡ ꯕꯖ꯭ꯔ ꯇꯥꯕꯒꯤ ꯊꯧꯗꯣꯛꯇ ꯍꯧꯖꯤꯛ ꯐꯥꯎꯕꯗ ꯃꯤꯑꯣꯏ 69 ꯂꯩꯈꯤꯗ꯭ꯔꯦ꯫ ꯑꯃꯁꯨꯡ ꯂꯩꯕꯥꯛ ꯑꯁꯤꯗꯒꯤ TB ꯃꯨꯊꯠꯅꯕ ꯍꯣꯠꯅꯕꯗ ꯄꯨꯗꯨꯆꯦꯔꯤꯅ ꯃꯥꯡꯖꯤꯜ ꯊꯥꯅ ꯊꯕꯛ ꯇꯧꯔꯤ꯫ ꯄꯥꯎ ꯂꯣꯏꯖꯔꯦ꯫